ꯑꯌꯨꯛ ꯐꯣꯡꯕꯁꯦ ꯐꯣꯡꯁꯤꯡꯗꯒꯤ ꯃꯔꯨꯑꯣꯏꯕ ꯄꯥꯎ ꯈꯔꯈꯛ ꯈꯟꯒꯠꯆꯔꯒ ꯃꯌꯥꯝꯗ ꯁꯤꯌꯔ ꯇꯧꯖꯒꯦ꯫ ꯆꯍꯤ ꯁꯨꯗ꯭ꯔꯤꯕ ꯑꯉꯥꯡꯗ ꯀꯥꯔ ꯊꯧꯍꯜꯂꯨꯕ ꯃꯄꯨ ꯄꯨꯂꯤꯁꯅ ꯐꯥꯔꯦ꯫ ꯀꯣꯚꯤꯗ-19ꯒꯤ ꯇꯝꯊꯤꯔꯕ ꯂꯥꯏꯆꯠ ꯁꯟꯗꯣꯛꯄ ꯊꯤꯡꯅꯅꯕ ꯂꯩꯉꯥꯛꯅ ꯑꯀꯟꯕ SOP ꯁꯦꯝꯗꯨꯅ ꯆꯠꯅꯔꯤꯉꯩꯒꯤ ꯆꯩꯔꯛꯇ ꯆꯍꯤ ꯅꯧꯔꯤꯕ ꯃꯍꯩꯔꯣꯏ ꯃꯉꯥ ꯇꯣꯡꯁꯤꯜꯂꯒ ꯊꯧꯔꯛꯄ ꯀꯥꯔ ꯑꯃ ꯃꯁꯥ ꯃꯊꯟꯇ ꯑꯦꯛꯁꯤꯗꯦꯟ ꯊꯣꯛꯇꯨꯅ ꯃꯤꯁꯤ ꯃꯤꯅꯥ ꯅꯪꯈ꯭ꯔꯕ ꯇꯨꯡꯗ ꯑꯉꯥꯡꯁꯤꯡ ꯑꯗꯨꯗ ꯀꯥꯔ ꯊꯧꯍꯜꯂꯨꯕ ꯀꯥꯔ ꯑꯗꯨꯒꯤ ꯃꯄꯨ ꯄꯨꯂꯤꯁꯅ ꯐꯥꯔꯦ꯫ ꯄꯨꯂꯤꯁꯀꯤ ꯄꯥꯎꯅꯥꯏ ꯉꯔꯥꯡ ꯅꯨꯡꯊꯤꯜ ꯄꯨꯡ 2:30ꯔꯣꯝ ꯇꯥꯕꯗ ꯏꯝꯐꯥꯜ ꯎꯈ꯭ꯔꯨꯜ ꯂꯝꯕꯤꯒꯤ ꯈꯥꯕꯩꯁꯣꯏꯗ i20 car ꯑꯃ ꯂꯝꯕꯤꯒꯤ ꯃꯇꯥꯏꯗ ꯍꯧꯕ ꯅꯥꯁꯤꯛ ꯄꯥꯝꯕꯤ ꯑꯃꯗ ꯊꯣꯝꯖꯤꯟꯗꯨꯅ ꯑꯦꯛꯁꯤꯗꯦꯟ ꯊꯣꯛꯄꯒꯤ ꯊꯧꯗꯣꯛꯇ ꯃꯍꯩꯔꯣꯏ ꯑꯍꯨꯝ ꯁꯤꯈꯤ, ꯑꯗꯨꯒ ꯑꯇꯣꯞꯄ ꯑꯅꯤꯅ ꯁꯣꯛꯈꯤ꯫ ꯑꯦꯛꯁꯤꯗꯦꯟꯒꯤ ꯊꯧꯗꯣꯛ ꯑꯗꯨꯒ ꯃꯔꯤ ꯂꯩꯅꯅ ꯍꯩꯉꯥꯡ ꯄꯨꯂꯤꯁ ꯁ꯭ꯇꯦꯁꯟꯅ ꯉꯔꯥꯡ ꯁꯨ ꯃꯣꯇꯣ ꯀꯦꯁ ꯑꯃ ꯂꯧꯈꯠꯇꯨꯅ ꯊꯤꯒꯠꯄ ꯍꯧꯈꯤ꯫ ꯊꯧꯗꯣꯛ ꯑꯗꯨꯗ ꯂꯩꯈꯤꯗ꯭ꯔꯕ ꯃꯍꯩꯔꯣꯏꯁꯤꯡ ꯑꯃꯁꯨꯡ ꯀꯥꯔ ꯑꯗꯨꯕꯨ ꯊꯧꯔꯛꯈꯤꯕ ꯃꯍꯩꯔꯣꯏ ꯑꯗꯨ ꯆꯍꯤ ꯅꯧꯔꯤꯕ, ꯒꯥꯔꯤꯒꯤ ꯂꯥꯏꯁꯦꯟꯁ ꯄꯤꯕ ꯌꯥꯗ꯭ꯔꯤꯕ ꯉꯥꯛꯇ ꯑꯣꯏꯔꯝꯈꯤ꯫ ꯑꯦꯛꯁꯤꯗꯦꯟ ꯑꯗꯨꯅ ꯐꯤꯕꯝ ꯁꯥꯊꯤꯅ ꯁꯣꯛꯂꯕ i20 car MN06 LA 9467 ꯑꯗꯨꯁꯨ ꯄꯨꯂꯤꯁꯅ ꯐꯥꯔꯦ꯫ ꯒꯥꯔꯤ ꯑꯗꯨꯒꯤ ꯃꯄꯨ ꯀꯣꯡꯄꯥꯜ ꯀꯣꯡꯈꯥꯝ ꯂꯩꯀꯥꯏꯗꯒꯤ ꯑꯣꯏꯅꯥꯝ ꯆꯤꯇ꯭ꯔꯁꯦꯟ, ꯆꯍꯤ 38, ꯑꯄꯣꯛꯄꯒꯤ ꯃꯤꯡ ꯑꯣ ꯆꯥꯎꯕꯕꯨ MBT ꯑꯦꯛꯀꯤ ꯁꯦꯛꯁꯟ 180ꯒꯤ ꯃꯈꯥꯗ ꯉꯁꯤ ꯑꯌꯨꯛ ꯍꯩꯉꯥꯡ ꯄꯨꯂꯤꯁ ꯁ꯭ꯇꯦꯁꯟꯒꯤ ꯇꯤꯝ ꯑꯃꯅ ꯐꯥꯔꯦ ꯍꯥꯏꯅꯁꯨ ꯄꯥꯎꯆꯦ ꯑꯁꯤꯒꯤ ꯈꯨꯠꯊꯥꯡꯗ ꯃꯈꯥ ꯇꯥꯅ ꯐꯣꯡꯗꯣꯔꯛꯂꯤ꯫ ꯑꯇꯣꯞꯄ ꯃꯔꯨꯑꯣꯏꯕ ꯄꯥꯎ ꯑꯃꯅ ꯑꯃꯨꯛ ꯃꯅꯤꯄꯨꯔꯗ ꯅꯧꯅ ꯃꯤꯑꯣꯏ ꯑꯍꯨꯝ ꯂꯩꯈꯤꯗ꯭ꯔꯦ, ꯂꯩꯈꯤꯗꯕꯒꯤ ꯑꯄꯨꯟꯕ ꯃꯁꯤꯡ 55 ꯁꯨꯈ꯭ꯔꯦ꯫ ꯄꯥꯎꯆꯦ ꯑꯃꯒꯤ ꯑꯦꯗꯤꯇꯔ, ꯁꯕ ꯑꯦꯗꯤꯇꯔ ꯑꯃ ꯄꯣꯖꯤꯇꯤꯚ ꯑꯣꯏꯔꯦ꯫ ꯍꯧꯈꯤꯕ ꯄꯨꯡ 24 ꯑꯁꯤꯒꯤ ꯃꯅꯨꯡꯗ ꯀꯣꯚꯤꯗ-19 ꯄꯣꯖꯤꯇꯤꯚ ꯑꯣꯏꯕ ꯃꯤꯑꯣꯏ ꯑꯅꯤ ꯔꯤꯝꯁꯇ ꯑꯃꯗꯤ ꯃꯤꯑꯣꯏ ꯑꯃꯅ ꯖꯦꯅꯤꯝꯁꯇ ꯂꯩꯈꯤꯗꯕꯒ ꯂꯣꯏꯅꯅ ꯃꯅꯤꯄꯨꯔꯗ ꯀꯣꯚꯤꯗ-19 ꯄꯣꯖꯤꯇꯤꯚ ꯑꯣꯏꯗꯨꯅ ꯂꯩꯈꯤꯗꯕ ꯃꯁꯤꯡ 55 ꯁꯨꯈ꯭ꯔꯦ꯫ ꯑꯃꯔꯣꯝꯗ, ꯏꯝꯐꯥꯜꯗ ꯅꯨꯃꯤꯠ ꯈꯨꯗꯤꯡꯒꯤ ꯑꯌꯨꯛꯇ ꯐꯣꯡꯕ ꯄꯥꯎꯆꯦ ꯑꯃꯒꯤ ꯑꯦꯗꯤꯇꯔ ꯑꯃꯁꯨꯡ ꯁꯕ ꯑꯦꯗꯤꯇꯔ ꯑꯃ ꯄꯣꯖꯤꯇꯤꯚ ꯑꯣꯏꯈ꯭ꯔꯦ꯫ ꯍꯥꯏꯔꯤꯕ ꯄꯥꯎꯆꯦ ꯑꯁꯤꯒꯤ DTP staff ꯑꯃ ꯄꯣꯖꯤꯇꯤꯚ ꯑꯣꯏꯔꯛꯄꯗꯒꯤ ꯃꯍꯥꯛꯀꯤ ꯀꯟꯇꯦꯛ ꯇ꯭ꯔꯦꯁꯤꯡ ꯇꯧꯕ ꯑꯣꯏꯅ ꯇꯦꯁ ꯇꯧꯔꯨꯕꯗ ꯃꯈꯣꯏ ꯑꯅꯤꯁꯨ ꯄꯣꯖꯤꯇꯤꯚ ꯑꯣꯏꯔꯝꯕꯅꯤ꯫ ꯃꯅꯤꯄꯨꯔꯗ ꯐ꯭ꯔꯟꯠꯂꯥꯏꯟ ꯋꯥꯔꯤꯌꯔ ꯑꯣꯏꯅ ꯊꯕꯛ ꯇꯧꯔꯤꯕ ꯄꯥꯎꯃꯤꯁꯤꯡꯒꯤ ꯃꯔꯛꯇ ꯄꯣꯖꯤꯇꯤꯚ ꯑꯣꯏꯕ ꯃꯈꯣꯏ ꯑꯅꯤꯅ ꯑꯍꯥꯟꯕ ꯑꯣꯏꯔꯦ꯫ ꯃꯔꯛ ꯑꯁꯤꯗ, ꯖꯦꯅꯤꯝꯁ ꯍꯣꯁꯄꯤꯇꯥꯜꯗ ꯂꯩꯈꯤꯗꯕ ꯃꯤꯑꯣꯏ ꯑꯗꯨ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯂꯤꯂꯣꯡ ꯍꯥꯎꯔꯩꯕꯤ ꯇꯨꯔꯦꯜ ꯑꯍꯥꯟꯕꯤꯗꯒꯤ ꯃꯨꯍꯝꯃꯗ ꯏꯁꯂꯥꯃꯥꯏ ꯈꯥꯟ ꯀꯧꯏ꯫ ꯃꯁꯥꯒꯤ ꯆꯍꯤ 65ꯔꯣꯝ ꯁꯨꯔꯕ ꯃꯤꯑꯣꯏ ꯑꯁꯤ ꯊꯥ ꯑꯁꯤꯒꯤ 13ꯗꯒꯤ ꯅꯨꯡꯊꯤꯜ ꯄꯨꯡ 6 ꯇꯥꯕ ꯃꯇꯝꯗ ꯀꯣꯚꯤꯗ-19 ꯄꯣꯖꯤꯇꯤꯚ ꯑꯣꯏꯗꯨꯅ ꯖꯦꯅꯤꯝꯁꯇ ꯄꯨꯈꯠꯂꯛꯈꯤꯕꯅꯤ꯫ ꯍꯣꯁꯄꯤꯇꯥꯜ ꯑꯁꯤꯒꯤ ꯀꯣꯚꯤꯗ ꯋꯥꯔꯗꯇ ꯂꯩꯀꯠꯅꯗꯨꯅ ꯂꯩꯔꯝꯂꯕ ꯇꯨꯡꯗ ꯉꯔꯥꯡ ꯅꯨꯡꯊꯤꯜ ꯄꯨꯡ 5 ꯔꯣꯝ ꯇꯥꯕꯗ ꯂꯩꯈꯤꯗꯕꯅꯤ꯫ ꯂꯩꯈꯤꯗ꯭ꯔꯕ ꯃꯤꯑꯣꯏ ꯑꯁꯤ ꯍꯥꯟꯅꯗꯒꯤ ꯑꯟꯀꯟꯇ꯭ꯔꯣꯜ ꯗꯥꯏꯕꯤꯇꯤꯁꯀꯤ ꯑꯅꯥꯕ ꯂꯩꯕ ꯃꯤꯑꯣꯏꯅꯤ ꯍꯥꯏꯔꯤ꯫ ꯔꯤꯝꯁꯇ ꯂꯩꯈꯤꯗ꯭ꯔꯕ ꯃꯤꯑꯣꯏ ꯑꯗꯨꯅ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯊꯪꯒꯥꯜ ꯀꯩꯊꯦꯜꯗꯒꯤ ꯀꯃꯈ꯭ꯌꯥ ꯕꯦ ꯀꯧꯏ꯫ ꯃꯁꯥꯒꯤ ꯆꯍꯤ 57 ꯔꯣꯝ ꯁꯨꯔꯕ ꯃꯤꯑꯣꯏ ꯅꯣꯔꯠ AOCꯗ ꯂꯩꯕ ꯔꯥꯖ ꯃꯦꯗꯤꯁꯤꯇꯤꯗ ꯂꯥꯌꯦꯡꯗꯨꯅ ꯂꯩꯔꯝꯕꯗꯒꯤ ꯊꯥ ꯑꯁꯤꯒꯤ 8ꯗ ꯔꯤꯝꯁꯀꯤ ꯀꯣꯚꯤꯗ ꯋꯥꯔꯗꯇ ꯔꯤꯐꯔ ꯇꯧꯔꯛꯈꯤꯕꯅꯤ꯫ ꯉꯁꯤ ꯑꯌꯨꯛ ꯄꯨꯡ 5ꯒ ꯃꯤꯅꯤꯠ 20 ꯔꯣꯝ ꯆꯠꯄꯗ ꯂꯩꯈꯤꯗꯕ ꯃꯤꯑꯣꯏ ꯑꯁꯤ ꯍꯥꯟꯅꯗꯒꯤ ꯀꯤꯗꯅꯤꯒꯤ ꯑꯅꯥꯕ ꯂꯩꯗꯨꯅ ꯆꯌꯣꯜ ꯑꯃꯗ ꯗꯥꯏꯂꯥꯏꯁꯤꯁ ꯑꯅꯤꯔꯛ ꯇꯧꯗꯨꯅ ꯂꯥꯛꯄꯅ ꯑꯃꯗꯤ ꯍꯥꯔꯠꯀꯤ ꯑꯅꯥꯕꯁꯨ ꯂꯩꯕ ꯃꯤꯑꯣꯏꯅꯤ ꯍꯥꯏꯔꯤ꯫ ꯍꯣꯁꯄꯤꯇꯥꯜ ꯑꯁꯤꯗ ꯂꯩꯈꯤꯗꯕ ꯑꯇꯣꯞꯄ ꯃꯤꯑꯣꯏ ꯑꯗꯨꯅ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯃꯐꯝ ꯑꯃꯗꯒꯤ ꯃꯁꯥꯒꯤ ꯆꯍꯤ 60 ꯔꯣꯝ ꯁꯨꯔꯕ ꯃꯤꯑꯣꯏꯅꯤ꯫ ꯂꯩꯈꯤꯗ꯭ꯔꯕ ꯃꯤꯑꯣꯏ ꯑꯁꯤ ꯑꯀꯨꯞꯄ ꯃꯔꯣꯜ ꯆꯞ ꯆꯥꯅ ꯐꯪꯕ ꯉꯝꯗ꯭ꯔꯤ꯫ ꯁ꯭ꯇꯦꯠ ꯑꯁꯤꯗ ꯍꯧꯈꯤꯕ ꯄꯨꯡ 24 ꯑꯁꯤꯒꯤ ꯃꯅꯨꯡꯗ CRPF personal ꯑꯃ ꯌꯥꯎꯅ ꯄꯨꯟꯅ ꯃꯤꯑꯣꯏ 117 ꯀꯣꯚꯤꯗ-19 ꯄꯣꯖꯤꯇꯤꯚ ꯑꯣꯏꯗꯨꯅ ꯁ꯭ꯇꯦꯠ ꯑꯁꯤꯗ ꯑꯄꯨꯟꯕ ꯀꯣꯚꯤꯗ-19 ꯄꯣꯖꯤꯇꯤꯚ ꯑꯣꯏꯈꯤꯕ ꯃꯁꯤꯡ 8,724 ꯌꯧꯈ꯭ꯔꯦ꯫ ꯂꯣꯏꯅꯅ ꯑꯦꯛꯇꯤꯚ ꯀꯦꯁꯅ 1,946ꯇ ꯂꯩꯔꯦ ꯍꯥꯏꯅ ꯀꯣꯚꯤꯗ-19 ꯀꯃꯟ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯅꯁꯨ ꯃꯈꯥ ꯇꯥꯅ ꯐꯣꯡꯗꯣꯔꯛꯂꯤ꯫ ꯑꯇꯣꯞꯄ ꯃꯔꯨꯑꯣꯏꯕ ꯄꯥꯎ ꯑꯃꯅ ꯑꯃꯨꯛ ꯍꯨꯔꯥꯟꯕ ꯒꯥꯔꯤ ꯂꯂꯣꯟꯕꯗ ꯆꯦꯟꯅꯕ ꯃꯅꯤꯄꯨꯔꯤ ꯑꯅꯤ ꯐꯔꯤꯗꯥꯕꯥꯗꯇ ꯐꯥꯔꯦ꯫ ꯆꯤꯡꯅꯕ ꯑꯇꯣꯞꯄ ꯃꯤꯑꯣꯏ ꯑꯃ ꯐꯥꯅꯕ ꯍꯣꯠꯅꯕꯗ ꯃꯅꯤꯄꯨꯔ ꯄꯨꯂꯤꯁꯅ ꯃꯇꯦꯡ ꯄꯥꯡꯂꯛꯇ꯭ꯔꯦ꯫ ꯍꯨꯔꯥꯜꯂꯛꯄ ꯒꯥꯔꯤꯁꯤꯡꯗ ꯁ꯭ꯇꯦꯞꯇ ꯃꯥꯡꯍꯟꯈꯤꯅꯕ ꯊꯝꯕ ꯒꯥꯔꯤꯁꯤꯡꯒꯤ ꯆꯦꯁꯤꯁ ꯅꯝꯕꯔꯅꯆꯤꯡꯕ ꯃꯔꯨꯑꯣꯏꯕ ꯗꯣꯀꯨꯃꯦꯟꯠ ꯁꯦꯝꯗꯣꯛ ꯁꯦꯝꯖꯤꯟ ꯇꯧꯗꯨꯅ ꯌꯣꯟꯕꯒꯤ ꯊꯕꯛ ꯆꯦꯟꯅꯕ ꯃꯅꯤꯄꯨꯔꯗꯒꯤ ꯃꯤꯑꯣꯏ ꯑꯅꯤ ꯐꯔꯤꯗꯥꯕꯥꯗ ꯄꯨꯂꯤꯁꯅ ꯐꯥꯒꯠꯇꯨꯅ ꯋꯥꯍꯪ ꯄꯥꯎꯍꯪ ꯆꯠꯊꯅꯕ ꯐꯔꯤꯗꯥꯕꯥꯗꯇ ꯄꯨꯈ꯭ꯔꯦ꯫ ꯊꯕꯛ ꯑꯁꯤꯗ ꯆꯦꯟꯅꯔꯝꯒꯅꯤ ꯍꯥꯏꯅ ꯆꯤꯡꯅꯕ ꯑꯇꯣꯞꯄ ꯃꯅꯤꯄꯨꯔꯤ ꯑꯃꯁꯨ ꯐꯥꯅꯕ ꯍꯣꯠꯅꯕꯗ ꯃꯤꯑꯣꯏ ꯑꯗꯨ ꯄꯣꯂꯤꯇꯤꯀꯦꯜꯒꯤ ꯑꯣꯏꯕ ꯉꯛꯂꯧ ꯂꯩꯕ ꯑꯃꯗꯤ ꯁꯦꯟꯁꯤꯇꯤꯚ ꯑꯣꯏꯕ ꯃꯐꯝꯗ ꯂꯩꯈꯤꯕꯅ ꯃꯍꯥꯛꯅ ꯂꯩꯔꯤꯕ ꯃꯐꯝ ꯑꯗꯨꯗ ꯔꯦꯗ ꯆꯠꯊꯅꯕ ꯍꯥꯏꯕꯗ ꯃꯅꯤꯄꯨꯔ ꯄꯨꯂꯤꯁꯅ ꯃꯇꯦꯡ ꯄꯥꯡꯂꯛꯇ꯭ꯔꯦ꯫ ꯃꯔꯝ ꯑꯁꯤꯅ ꯑꯇꯣꯞꯄ ꯄꯥꯝꯕꯩꯁꯤꯡ ꯁꯤꯖꯤꯟꯅꯗꯨꯅ ꯃꯤꯑꯣꯏ ꯑꯗꯨꯕꯨ ꯐꯥꯅꯕ ꯍꯣꯠꯅꯔꯤ ꯍꯥꯏꯅ ꯑꯦꯁꯤꯁꯇꯦꯟꯠ ꯀꯃꯤꯁꯅꯔ ꯑꯣꯐ ꯄꯨꯂꯤꯁ ꯑꯥꯗꯔꯁ ꯗꯤꯞ ꯁꯤꯡꯍꯅ ꯐꯣꯡꯗꯣꯔꯛꯂꯤ꯫ ꯄ꯭ꯔꯦꯁꯅ ꯐꯪꯕ ꯄꯥꯎ ꯑꯁꯤꯒꯤ ꯃꯇꯨꯡ ꯏꯟꯅ ꯐꯥꯒꯠꯂꯕ ꯃꯤꯑꯣꯏꯁꯤꯡ ꯑꯗꯨꯗꯒꯤ ꯗꯤꯜꯂꯤꯗ ꯄꯨꯅꯕ ꯊꯧꯔꯥꯡꯂꯝꯕ ꯂꯨꯄꯥ 70,000 ꯔꯣꯝꯒꯤ ꯑꯣꯏꯒꯗꯕ ꯌꯥꯝꯂꯕ ꯗ꯭ꯔꯒ ꯀꯌꯥꯁꯨ ꯐꯥꯒꯠꯈꯤ ꯍꯥꯏꯔꯤ꯫ ꯄꯨꯂꯤꯁꯅ ꯐꯥꯔꯕ ꯃꯤꯑꯣꯏꯁꯤꯡ ꯑꯗꯨꯒꯤ ꯃꯃꯤꯡ ꯃꯣꯍꯝꯃꯗ ꯑꯛꯁꯔ ꯑꯃꯗꯤ ꯑꯔꯤꯕꯝ ꯒꯨꯅꯟꯗ ꯀꯧꯏ꯫ ꯃꯈꯣꯏ ꯑꯅꯤꯃꯛ ꯊꯧꯕꯥꯜꯗꯒꯤꯅꯤ꯫ ꯑꯁꯀꯔꯅ ꯃꯁꯥꯒꯤ ꯃꯌꯨꯝꯗꯒꯤ ꯐꯥꯒꯠꯈꯤꯕꯅꯤ꯫ ꯂꯣꯏꯅꯅ ꯒꯨꯅꯟꯗꯥꯅ ꯀꯣꯜꯀꯇꯥ ꯆꯠꯅꯕ ꯏꯝꯐꯥꯜ ꯑꯦꯌꯔꯄꯣꯔꯠꯇ ꯂꯥꯛꯄꯗ ꯐꯥꯒꯠꯈꯤꯕꯅꯤ꯫ ꯊꯧꯗꯣꯛ ꯑꯁꯤꯒꯤ ꯃꯇꯥꯡꯗ ꯄꯨꯂꯤꯁꯀꯤ ꯑꯦꯁꯤꯁꯇꯦꯟꯠ ꯀꯃꯤꯁꯅꯔ ꯑꯥꯗꯔꯁ ꯗꯤꯞꯅ ꯍꯥꯏ, ꯃꯈꯣꯏ ꯑꯅꯤꯃꯛ ꯊꯥ ꯑꯁꯤꯒꯤ 10ꯗ ꯗꯤꯜꯂꯤ ꯑꯃꯗꯤ ꯐꯔꯤꯗꯥꯕꯥꯗꯀꯤ ꯂꯣꯟꯅꯕ ꯃꯐꯝꯗꯒꯤ ꯐꯥꯒꯠꯈꯤꯕ ꯒꯦꯡ ꯈꯨꯠꯄꯨ ꯑꯗꯨꯒꯤ ꯃꯤꯑꯣꯏꯁꯤꯡꯅꯤ꯫ ꯃꯈꯣꯏꯁꯤꯡ ꯑꯁꯤ ꯒꯥꯔꯤ ꯍꯨꯔꯥꯟꯗꯨꯅ ꯂꯂꯣꯟꯕꯒꯤ ꯀꯦꯁ ꯈꯛꯇ ꯅꯠꯇꯅ ꯗ꯭ꯔꯒ ꯂꯂꯣꯟꯕꯒꯤ ꯀꯦꯁꯇꯁꯨ ꯆꯥꯎꯅ ꯆꯦꯟꯅꯕ ꯃꯤꯑꯣꯏꯁꯤꯡꯅꯤ꯫ ꯃꯈꯣꯏꯅ ꯆꯠꯊꯔꯝꯕ ꯑꯃꯗꯤ ꯃꯈꯣꯏꯒꯤ ꯊꯕꯛ ꯊꯧꯔꯝꯁꯤꯡꯒꯤ ꯃꯔꯝꯗ ꯍꯦꯟꯅ ꯑꯀꯨꯞꯄ ꯈꯪꯗꯣꯛꯅꯕ ꯋꯥꯍꯪ ꯄꯥꯎꯍꯪ ꯇꯧꯕꯒꯤ ꯊꯕꯛ ꯑꯀꯟꯕ ꯃꯑꯣꯡꯗ ꯆꯠꯊꯔꯤ꯫ ꯃꯈꯣꯏꯁꯤꯡ ꯑꯁꯤ ꯃꯦꯘꯥꯂꯌꯥ ꯑꯃꯗꯤ ꯃꯅꯤꯄꯨꯔ ꯄꯨꯂꯤꯁꯅꯁꯨ ꯆꯍꯤ ꯑꯃꯒꯤ ꯃꯃꯥꯡꯗꯒꯤ ꯋꯥꯟꯇꯦꯗ ꯂꯥꯎꯊꯣꯛꯇꯨꯅ ꯊꯤꯕ ꯍꯨꯝꯕꯒꯤ ꯊꯕꯛ ꯀꯟꯅ ꯆꯠꯊꯔꯤꯕ ꯃꯤꯑꯣꯏꯁꯤꯡꯅꯤ ꯍꯥꯏꯔꯤ꯫ ꯐꯒꯠꯂꯕ ꯃꯤꯑꯣꯏꯁꯤꯡ ꯑꯁꯤ ꯀꯣꯔꯠꯇ ꯄꯨꯊꯣꯛꯈꯤꯕꯒ ꯂꯣꯏꯅꯅ ꯅꯨꯃꯤꯠ 4ꯅꯤꯒꯤ ꯄꯨꯂꯤꯁ ꯀꯁꯇꯗꯤꯗ ꯔꯤꯃꯥꯟꯗ ꯂꯧꯊꯈ꯭ꯔꯦ ꯍꯥꯏꯅꯁꯨ ACPꯅ ꯃꯈꯥ ꯇꯥꯅ ꯐꯣꯡꯗꯣꯔꯛꯂꯤ꯫ ꯑꯇꯣꯞꯄ ꯆꯠꯅ ꯀꯥꯡꯂꯣꯟ ꯑꯃꯁꯨ ꯂꯥꯎꯊꯣꯛꯈ꯭ꯔꯦ, ꯃꯌꯥꯝꯗ ꯁꯤꯌꯔ ꯇꯧꯖꯔꯛꯀꯦ꯫ ꯃꯄꯥꯟꯗꯒꯤ ꯐ꯭ꯂꯥꯏꯠꯇ ꯂꯥꯛꯄꯁꯤꯡꯒꯤ ꯑꯅꯧꯕ SOP ꯂꯥꯎꯊꯣꯛꯈ꯭ꯔꯦ꯫ ꯃꯅꯤꯄꯨꯔꯒꯤ ꯃꯄꯥꯟꯗꯒꯤ ꯐ꯭ꯂꯥꯏꯠ ꯇꯣꯡꯗꯨꯅ ꯂꯥꯛꯄꯁꯤꯡꯒꯤ ꯑꯅꯧꯕ ꯁ꯭ꯇꯦꯟꯗꯔꯗ ꯑꯣꯄꯔꯦꯇꯤꯡ ꯄ꯭ꯔꯣꯁꯤꯖꯔ, SOPꯁꯤꯡ ꯉꯁꯤ ꯂꯥꯎꯊꯣꯛꯈ꯭ꯔꯦ꯫ ꯆꯤꯐ ꯁꯦꯀ꯭ꯔꯦꯇꯔꯤ ꯗꯥꯛꯇꯔ ꯔꯥꯖꯦꯁ ꯀꯨꯃꯥꯔꯅ ꯈꯨꯌꯦꯛ ꯄꯤꯔꯒ ꯍꯣꯝ ꯗꯤꯄꯥꯔꯠꯃꯦꯟꯠꯅ ꯊꯣꯛꯈꯤꯕ ꯑꯣꯐꯤꯁ ꯃꯦꯃꯣꯔꯦꯟꯗꯝ ꯑꯃꯅ ꯃꯄꯥꯟꯗꯒꯤ ꯐ꯭ꯂꯥꯏꯠꯇ ꯂꯥꯛꯄꯁꯤꯡꯒꯤꯗꯃꯛ ꯅꯧꯅ ꯆꯠꯅꯔꯒꯗꯕ SOPꯁꯤꯡ ꯑꯗꯨ ꯂꯥꯎꯊꯣꯛꯈꯤꯕꯅꯤ꯫ ꯑꯣꯐꯤꯁ ꯃꯦꯃꯣꯔꯦꯟꯗꯝ ꯑꯗꯨꯒꯤ ꯃꯇꯨꯡ ꯏꯟꯅ ꯃꯅꯤꯄꯨꯔꯒꯤ ꯃꯄꯥꯟꯗꯒꯤ ꯂꯥꯛꯄ ꯃꯇꯝꯗ ꯏ-ꯄꯥꯁ ꯌꯥꯎꯅ ꯑꯦꯌꯔꯄꯣꯔꯠꯇ ꯊꯨꯡꯂꯕꯁꯤꯡꯅ ꯃꯔꯤ ꯂꯩꯅꯕ DCꯅ ꯗꯤꯖꯤꯒꯅꯦꯠ ꯇꯧꯔꯕ ꯁꯦꯟꯇꯔꯁꯤꯡꯗ ꯔꯤꯄꯣꯔꯠ ꯇꯧꯅꯕꯒꯤꯗꯃꯛ ꯂꯅꯥꯏ ꯒꯥꯔꯤ ꯅꯠꯇ꯭ꯔꯒꯅ ꯑꯋꯥꯏꯕ ꯒꯥꯔꯤꯗ ꯆꯠꯄ ꯌꯥꯔꯒꯅꯤ꯫ ꯏꯝꯐꯥꯜꯗ ꯂꯥꯛꯀꯗꯕ ꯑꯦꯌꯔ ꯄꯦꯁꯦꯟꯖꯔ ꯈꯨꯗꯤꯡꯃꯛꯅ ꯃꯔꯤ ꯂꯩꯅꯕ ꯗꯤꯄꯨꯇꯤ ꯀꯃꯤꯁꯅꯔꯒꯤ ꯏ-ꯄꯥꯁꯀꯤꯗꯃꯛ ꯃꯁꯥꯒꯤ ꯑꯃꯗꯤ ꯐ꯭ꯂꯥꯏꯠ ꯗꯤꯇꯦꯜꯁꯤꯡ ꯄꯤꯗꯨꯅ ꯅꯨꯃꯤꯠ ꯅꯤꯅꯤꯒꯤ ꯃꯃꯥꯡꯗ ꯑꯦꯄ꯭ꯂꯥꯏ ꯇꯧꯕ ꯌꯥꯒꯅꯤ꯫ ꯗꯤꯄꯨꯇꯤ ꯀꯃꯤꯁꯅꯔꯅꯁꯨ ꯋꯦꯕ ꯄꯣꯔꯇꯦꯜ, ꯏꯃꯦꯜ ꯑꯦꯗ꯭ꯔꯦꯁꯅꯆꯤꯡꯕꯁꯤꯡ ꯄꯕ꯭ꯂꯤꯁꯥꯏꯖ ꯇꯧꯗꯨꯅ ꯑꯦꯄ꯭ꯂꯤꯀꯦꯁꯟꯁꯤꯡ ꯑꯗꯨ ꯀꯗꯥꯏꯗ ꯁꯕꯃꯤꯠ ꯇꯧꯒꯗꯒꯦ ꯍꯥꯏꯕꯗꯨ ꯈꯪꯍꯟꯒꯗꯕꯅꯤ꯫ ꯏ-ꯄꯥꯁ ꯌꯥꯎꯗꯅ ꯂꯥꯛꯄꯁꯤꯡꯗꯤ ꯃꯈꯥ ꯇꯥꯅ MST ꯕꯁꯁꯤꯡꯗ ꯇꯣꯡꯍꯜꯂꯒ HRD ꯑꯦꯀꯥꯗꯃꯤꯗ ꯔꯤꯄꯣꯔꯠ ꯇꯧꯒꯗꯕꯅꯤ, ꯅꯠꯇ꯭ꯔꯒꯅ DC Imphal ꯋꯦꯁꯅ ꯗꯤꯖꯤꯒꯅꯦꯠ ꯇꯧꯕ ꯑꯇꯣꯞꯄ ꯁꯦꯟꯇꯔꯗ ꯔꯤꯄꯣꯔꯠ ꯇꯧꯔꯕ ꯃꯇꯨꯡ ꯃꯔꯤ ꯂꯩꯅꯕ ꯗꯤꯁꯇ꯭ꯔꯤꯛꯁꯤꯡꯗ ꯆꯪꯍꯟꯒꯅꯤ ꯍꯥꯏꯔꯤ꯫ ꯐ꯭ꯂꯥꯏꯠ ꯇꯣꯡꯂꯒ ꯆꯠꯈꯤꯒꯗꯕ ꯃꯤꯑꯣꯏꯁꯤꯡ ꯊꯤꯟꯕ ꯂꯥꯛꯄ ꯑꯃꯗꯤ ꯃꯄꯥꯟꯗꯒꯤ ꯍꯜꯂꯛꯄꯁꯤꯡ ꯂꯧꯕ ꯂꯥꯛꯂꯤꯕ ꯂꯅꯥꯏ ꯒꯥꯔꯤꯁꯤꯡ ꯑꯃꯗꯤ ꯇꯦꯛꯁꯤꯁꯤꯡ ꯑꯦꯌꯔꯄꯣꯔꯠꯇ ꯆꯪꯕ ꯌꯥꯒꯅꯤ ꯑꯃꯗꯤ ꯗꯤꯖꯤꯒꯅꯦꯠ ꯄꯥꯔꯀꯤꯡ ꯑꯦꯔꯤꯌꯥꯗ ꯒꯥꯔꯤ ꯑꯗꯨ ꯈꯥꯝꯒꯗꯕꯅꯤ꯫ ꯃꯥꯡꯖꯧꯅꯅ ꯏꯁꯨ ꯇꯧꯕ ꯏ-ꯄꯥꯁ ꯄꯥꯏꯕ ꯄꯦꯁꯦꯟꯖꯔꯁꯤꯡ ꯊꯤꯟꯗꯣꯛ ꯊꯤꯟꯖꯤꯟ ꯇꯧꯕꯒꯤ ꯒꯥꯔꯤ ꯑꯗꯨ ꯄꯦꯁꯦꯟꯖꯔꯒ ꯂꯣꯏꯅꯅ ꯆꯪꯈꯤꯕꯁꯨ ꯌꯥꯒꯅꯤ꯫ Security force ꯄꯥꯔꯁꯣꯅꯦꯜꯁꯤꯡ ꯅꯠꯇ꯭ꯔꯒꯅ ꯀꯟꯁꯇ꯭ꯔꯛꯁꯟ ꯃꯦꯇꯔꯤꯌꯦꯜꯁꯤꯡ ꯄꯨꯔꯛꯄ ꯑꯇꯣꯞꯄ ꯒꯥꯔꯤꯁꯤꯡꯁꯨ ꯆꯪꯕꯗꯤ ꯌꯥꯒꯅꯤ, ꯑꯗꯨꯕꯨ ꯄꯥꯔꯀꯤꯡ ꯑꯦꯔꯤꯌꯥꯗ ꯈꯥꯝꯕꯗꯤ ꯌꯥꯔꯣꯏ꯫ ꯇ꯭ꯔꯛꯁꯤꯡꯁꯨ ꯑꯦꯌꯥꯔꯄꯣꯔꯠ ꯃꯅꯨꯡꯗ ꯈꯥꯝꯕ ꯌꯥꯔꯣꯏ꯫ ꯗ꯭ꯔꯥꯏꯚꯔꯁꯤꯡ ꯑꯃꯗꯤ ꯄꯦꯁꯦꯟꯖꯔꯁꯤꯡꯅ ꯁꯣꯁꯤꯌꯦꯜ ꯗꯤꯁꯇꯦꯟꯁꯤꯡ ꯉꯥꯛꯀꯗꯕꯅꯤ ꯑꯃꯗꯤ ꯒꯥꯔꯤꯁꯤꯡ ꯑꯗꯨ ꯑꯃꯒ ꯑꯃꯒꯒꯤ ꯃꯔꯛꯇ ꯂꯥꯞꯅꯐꯝ ꯆꯥꯡ ꯌꯦꯡꯂꯒ ꯈꯥꯝꯒꯗꯕꯅꯤ ꯍꯥꯏꯅꯁꯨ ꯑꯣꯐꯤꯁ ꯃꯦꯃꯣꯔꯦꯟꯗꯝ ꯑꯗꯨꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ ꯂꯣꯒꯤ ꯃꯇꯨꯡ ꯏꯟꯅ ꯔꯦꯞ ꯀꯦꯁ ꯀꯝꯄ꯭ꯔꯣꯃꯥꯏꯁ ꯇꯧꯕ ꯌꯥꯔꯣꯏ, ꯆꯍꯤ 3ꯒꯤ ꯔꯦꯞ ꯀꯦꯁꯇ ꯆꯦꯟꯅꯔꯤꯕ ꯃꯤꯑꯣꯏ ꯗꯟꯗꯤ ꯄꯤꯒꯗꯕꯅꯤ꯫ MHCR꯫ Imphal ꯋꯦꯁꯀꯤ ꯃꯌꯥꯡ ꯏꯝꯐꯥꯜꯗ ꯆꯍꯤ 16 ꯁꯨꯔꯕꯤ ꯅꯨꯄꯤ ꯃꯆꯥ ꯑꯃ ꯒꯦꯡ ꯔꯦꯞ ꯇꯧꯔꯕ ꯃꯇꯨꯡ ꯂꯩꯈꯤꯗꯕ ꯊꯧꯗꯣꯛꯀꯤ ꯅꯨꯃꯤꯠ 12ꯅꯤꯒꯤ ꯃꯇꯨꯡꯗ ꯃꯣꯔꯦꯗ ꯆꯍꯤ 3.5 ꯈꯛꯇ ꯉꯥꯏꯔꯤꯕꯤ ꯅꯨꯄꯤ ꯃꯆꯥ ꯑꯃ ꯔꯦꯞ ꯇꯧꯈꯤꯕꯒꯤ ꯊꯧꯗꯣꯛ ꯑꯗꯨ ꯃꯅꯤꯄꯨꯔ ꯑꯦꯂꯥꯌꯟꯁ ꯐꯣꯔ ꯆꯥꯏꯜ ꯔꯥꯏꯠꯅ ꯌꯥꯝꯅ ꯀꯟꯅ ꯌꯥꯅꯤꯡꯗꯕ ꯐꯣꯡꯗꯣꯛꯂꯗꯨꯅ ꯀꯣꯚꯤꯗ-19 ꯄꯦꯟꯗꯦꯃꯤꯛꯀꯤ ꯐꯤꯕꯝ ꯑꯁꯤꯗ ꯆꯍꯤ ꯅꯧꯔꯤꯕ ꯑꯉꯥꯡꯁꯤꯡ ꯁꯦꯐ ꯑꯣꯏꯗ꯭ꯔꯦ ꯍꯥꯏꯔꯤ꯫ ꯑꯦꯂꯥꯌꯟꯁ ꯑꯁꯤꯒꯤ ꯃꯥꯏꯀꯩꯗꯒꯤ ꯊꯥꯗꯣꯔꯛꯄ ꯆꯦꯔꯣꯜ ꯑꯃꯅ ꯍꯥꯏꯔꯤꯕꯅ ꯍꯧꯈꯤꯕ ꯇꯥꯡ 15ꯗ ꯕꯣꯔꯗꯔ ꯇꯥꯎꯟ ꯃꯣꯔꯦꯗ ꯆꯍꯤ 3.5 ꯈꯛꯇ ꯉꯥꯏꯔꯤꯕꯤ ꯀꯔꯤꯁꯨ ꯈꯪꯖꯗ꯭ꯔꯤꯕꯤ ꯅꯨꯄꯤ ꯃꯆꯥ ꯑꯃ ꯁꯦꯛꯁꯨꯑꯦꯜ ꯑꯦꯁꯣꯜꯠ ꯇꯧꯈꯤꯕꯒꯤ ꯊꯧꯗꯣꯛ ꯑꯗꯨ ꯌꯥꯝꯅ ꯊꯃꯣꯏ ꯁꯣꯛꯅꯤꯡꯉꯥꯏꯅꯤ꯫ ꯂꯥꯏꯕꯛ ꯊꯤꯕ ꯊꯧꯗꯣꯛ ꯑꯗꯨꯒꯤ ꯃꯇꯥꯡꯗ ꯃꯣꯔꯦ ꯄꯨꯂꯤꯁ ꯁ꯭ꯇꯦꯁꯟꯅ ꯄꯣꯛꯁꯣ ꯑꯦꯛꯀꯤ ꯁꯦꯛꯁꯟ 6ꯀꯤ ꯃꯈꯥꯗ FIR ꯑꯃ ꯂꯣꯟꯆ ꯇꯧꯔꯕꯁꯨ ꯄ꯭ꯔꯥꯏꯚꯦꯠ ꯄꯥꯔꯇꯤ ꯑꯅꯤ ꯍꯥꯏꯕꯗꯤ ꯚꯤꯛꯇꯤꯝ ꯑꯃꯁꯨꯡ ꯃꯔꯥꯜ ꯂꯩꯔꯕ ꯃꯤꯑꯣꯏ ꯑꯗꯨꯒꯤ ꯏꯃꯨꯡ ꯃꯅꯨꯡ ꯑꯅꯤꯒꯤ ꯃꯔꯛꯇ ꯌꯥꯁꯤꯟꯅꯕ ꯑꯃ ꯄꯨꯔꯛꯇꯨꯅ ꯋꯥꯊꯣꯛ ꯑꯁꯤ ꯂꯣꯏꯁꯤꯟꯅꯅꯕ ꯌꯥꯝꯅ ꯀꯟꯅ ꯍꯣꯠꯅꯔꯤ ꯍꯥꯏꯕꯒꯤ ꯄꯥꯎ ꯂꯩ꯫ ꯔꯦꯞ ꯀꯦꯁꯀꯤ ꯃꯇꯥꯡꯗ ꯑꯁꯤꯒꯨꯝꯕ ꯑꯥꯏꯟ ꯀꯥꯏꯕ ꯃꯑꯣꯡꯗ ꯀꯝꯄ꯭ꯔꯣꯃꯥꯏꯁ ꯇꯧꯅꯕ ꯍꯣꯠꯅꯔꯤꯕ ꯑꯁꯤꯗꯒꯤ ꯄꯨꯝꯅꯃꯛꯅ ꯆꯦꯛꯁꯤꯟꯅꯅꯕ ꯈꯪꯍꯜꯂꯤ꯫ ꯆꯍꯤ 3.5ꯗ ꯉꯥꯏꯔꯤꯕ ꯅꯨꯄꯤ ꯃꯆꯥ ꯑꯃ ꯔꯦꯞ ꯇꯧꯕꯒꯤ ꯊꯕꯛ ꯆꯠꯊꯈꯤꯕ ꯑꯁꯤ ꯌꯥꯝꯅ ꯁꯥꯊꯤꯕ ꯀ꯭ꯔꯥꯏꯝ ꯑꯃꯅꯤ꯫ ꯑꯁꯤꯒꯨꯝꯕ ꯀꯥ ꯍꯦꯟꯕ ꯊꯧꯑꯣꯡ ꯑꯁꯤꯕꯨ ꯆꯠꯊꯈꯤꯕ ꯃꯤꯑꯣꯏ ꯑꯗꯨ ꯄꯣꯛꯁꯣ ꯑꯦꯛꯀꯤ ꯃꯈꯥꯗ ꯌꯥꯝꯗ꯭ꯔꯕꯗ ꯖꯦꯜꯗ ꯊꯕꯛ ꯁꯨꯗꯨꯅ ꯆꯍꯤ 20ꯒꯤ ꯃꯤꯌꯥꯠ ꯇꯥꯕꯒꯤ ꯗꯟꯗꯤ ꯄꯤꯕ ꯅꯠꯇ꯭ꯔꯒꯅ ꯃꯄꯨꯟꯁꯤ ꯆꯨꯞꯄ ꯖꯦꯜꯗ ꯂꯩꯕ ꯅꯠꯇ꯭ꯔꯒꯅ ꯁꯤꯕꯒꯤ ꯗꯟꯗꯤ ꯐꯥꯎꯕ ꯄꯤꯕ ꯌꯥꯕ ꯌꯥꯝꯅ ꯁꯥꯊꯤꯕ ꯀ꯭ꯔꯥꯏꯝ ꯑꯃꯅꯤ꯫ ꯊꯧꯗꯣꯛ ꯑꯗꯨꯗ ꯆꯦꯟꯅꯔꯤꯕ ꯃꯤꯑꯣꯏ ꯑꯗꯨ ꯖꯨꯚꯦꯅꯥꯏꯜ ꯑꯣꯏꯕ ꯇꯥꯔꯕꯁꯨ ꯀꯦꯁ ꯑꯁꯤ Juvenile Justice Care and Protection of Children Act 2015ꯒꯤ provision ꯃꯇꯨꯡ ꯏꯟꯅ ꯗꯤꯜ ꯇꯧꯒꯗꯕꯅꯤ꯫ ꯋꯥꯊꯣꯛ ꯑꯁꯤ ꯂꯅꯥꯏꯒꯤ ꯑꯣꯏꯕ ꯂꯦꯚꯦꯜꯗ ꯀꯝꯄ꯭ꯔꯣꯃꯥꯏꯁ ꯅꯠꯇ꯭ꯔꯒꯅ ꯁꯦꯇꯜ ꯇꯧꯕꯒꯤ ꯑꯣꯞꯁꯟ ꯑꯃꯠꯇ ꯂꯩꯇꯦ꯫ ꯃꯣꯔꯦ ꯄꯨꯂꯤꯁꯀꯤ ꯃꯥꯏꯀꯩꯗꯒꯤ ꯑꯊꯨꯕ ꯃꯇꯝꯗ ꯊꯧꯗꯣꯛ ꯑꯗꯨꯗ ꯆꯦꯟꯅꯔꯤꯕ ꯃꯤꯑꯣꯏ ꯑꯗꯨ ꯐꯥꯗꯨꯅ ꯀꯦꯁ ꯑꯁꯤꯒꯤ ꯏꯟꯚꯦꯁꯇꯤꯒꯦꯁꯟꯒꯤ ꯄ꯭ꯔꯣꯁꯦꯁ ꯊꯨꯖꯤꯟꯅꯕ ꯑꯃꯁꯨꯡ ꯃꯈꯜ ꯑꯃꯠꯇꯒꯤ ꯌꯥꯁꯤꯟꯅꯕꯒꯤ ꯊꯧꯑꯣꯡ ꯑꯃꯠꯇ ꯌꯥꯍꯟꯗꯅꯕ ꯇꯛꯁꯤꯜꯂꯦ ꯍꯥꯏꯅꯁꯨ ꯄꯥꯎꯆꯦ ꯑꯁꯤꯒꯤ ꯈꯨꯠꯊꯥꯡꯗ ꯃꯈꯥ ꯇꯥꯅ ꯐꯣꯡꯗꯣꯔꯛꯂꯤ꯫ ꯄꯥꯎꯁꯦ ꯍꯦꯟꯅ ꯇꯥꯕ ꯅꯨꯡꯉꯥꯏꯅꯕꯒꯤꯗꯃꯛꯇ ꯃꯌꯥꯝꯅ ꯀꯟꯇꯦꯟ ꯈꯛꯇꯪꯒ ꯑꯔꯣꯏꯕ ꯑꯣꯏꯅ ꯍꯥꯞꯆꯔꯝꯒꯦ꯫ ꯍꯨꯔꯥꯟꯕ ꯑꯃ AC ꯔꯨꯝꯗ ꯄꯣꯠ ꯍꯨꯕ ꯂꯥꯛꯂꯒ ꯅꯨꯡꯉꯥꯏꯃꯟꯕꯗꯒꯤ ꯇꯨꯝꯗꯨꯅ ꯂꯩꯊꯣꯛꯂꯨꯕꯗ ꯌꯨꯝꯕꯨꯅ ꯐꯥꯔꯒ ꯄꯨꯂꯤꯁꯇ ꯁꯤꯟꯅꯈ꯭ꯔꯦ꯫ ꯀꯅꯥꯒꯨꯝꯕꯁꯤꯡꯅ ꯇꯨꯝꯅꯤꯡꯂꯛꯂꯕꯗꯤ ꯃꯐꯝ ꯃꯇꯝ ꯂꯩꯇꯦ꯫ ꯍꯨꯔꯥꯟꯕꯁꯨ ꯃꯤꯑꯣꯏꯕ ꯑꯣꯏꯕꯅ ꯊꯧꯗꯣꯛ ꯑꯁꯤ ꯑꯟꯙ꯭ꯔ ꯄ꯭ꯔꯗꯦꯁꯀꯤ ꯏꯁ ꯒꯣꯗꯥꯕꯔꯤꯗ ꯍꯨꯔꯥꯟꯕ ꯆꯪꯂꯛꯄ ꯍꯨꯔꯥꯟꯕ ꯑꯃ ꯍꯨꯔꯥꯟꯕ ꯂꯥꯛꯂꯤꯕ ꯌꯨꯝꯗꯨꯒꯤ AC ꯊꯥꯕ ꯀꯥ ꯑꯃꯗ ꯇꯨꯝꯗꯨꯅ ꯂꯩꯔꯝꯂꯦ ꯍꯥꯏꯔꯤ꯫ ꯊꯧꯗꯣꯛ ꯑꯁꯤ ꯍꯧꯈꯤꯕ ꯆꯩꯆꯠ 12ꯒꯤ ꯑꯌꯨꯛ ꯄꯨꯡ 4 ꯔꯣꯝ ꯇꯥꯕꯗ ꯁꯇꯤ ꯕꯦꯟꯀꯠ ꯔꯦꯗꯤ ꯀꯧꯕ ꯃꯤꯑꯣꯏ ꯑꯃꯒꯤ ꯌꯨꯝꯗ ꯊꯣꯛꯈꯤꯕꯅꯤ꯫ ꯍꯨꯔꯥꯟꯕ ꯆꯪꯂꯛꯂꯤꯕ ꯃꯤꯑꯣꯏ ꯑꯗꯨꯅ ꯕꯥꯕꯨ ꯀꯧꯏ꯫ ꯃꯍꯥꯛ ꯑꯊꯨꯝ ꯑꯍꯥꯎꯒꯤ ꯗꯨꯀꯥꯟ ꯃꯆꯥ ꯑꯃ ꯐꯝꯕ ꯃꯤꯑꯣꯏꯅꯤ꯫ ꯃꯍꯥꯛꯅ ꯌꯨꯝ ꯑꯗꯨꯗ ꯇꯨꯝꯗꯨꯅ ꯂꯩꯕꯗꯨ ꯈꯪꯂꯛꯄꯗꯒꯤ ꯀꯥ ꯑꯗꯨꯒꯤ ꯃꯄꯥꯟꯗꯒꯤ ꯁꯣ ꯂꯣꯟꯁꯤꯟꯗꯨꯅ ꯊꯝꯂꯒ ꯈꯨꯗꯛꯇ ꯌꯨꯝꯕꯨ ꯑꯗꯨꯅ ꯄꯨꯂꯤꯁꯇ ꯄꯥꯎ ꯄꯤꯈꯤ꯫ ꯇꯨꯡꯗ ꯑꯌꯨꯛ ꯄꯨꯡ 7:30 ꯔꯣꯝ ꯇꯥꯔꯛꯄꯗ ꯄꯨꯂꯤꯁꯀꯤ ꯃꯤꯑꯣꯏꯁꯤꯡ ꯌꯧꯔꯛꯂꯒ ꯍꯨꯔꯥꯟꯕ ꯑꯗꯨꯕꯨ ꯐꯥꯒꯠꯈꯤ ꯍꯥꯏꯔꯤ꯫ ꯊꯧꯗꯣꯛ ꯑꯗꯨꯒ ꯃꯔꯤ ꯂꯩꯅꯅ ꯐꯥꯔꯕ ꯍꯨꯔꯥꯟꯕ ꯑꯗꯨꯅ ꯒꯣꯀꯥꯕꯔꯝ ꯄꯨꯂꯤꯁꯇ ꯐꯣꯡꯗꯣꯔꯛꯄꯒꯤ ꯃꯇꯨꯡ ꯏꯟꯅ ꯃꯍꯥꯛ ꯍꯨꯔꯥꯟꯕꯒꯤ ꯃꯇꯨꯡ ꯏꯟꯅ ꯍꯨꯔꯥꯟꯕꯒꯤ ꯂꯝꯕꯤꯗ ꯍꯩꯊꯣꯏ ꯁꯤꯡꯊꯣꯏꯕ ꯃꯤꯑꯣꯏ ꯑꯃ ꯅꯠꯇꯦ꯫ ꯃꯤꯒꯤ ꯁꯤꯟꯗꯣꯜ ꯌꯥꯝꯅ ꯂꯩꯗꯨꯅ ꯃꯍꯥꯛꯅ ꯄꯤꯛꯅ ꯐꯝꯂꯤꯕ ꯗꯨꯀꯥꯟ ꯑꯗꯨꯅ ꯁꯤꯡꯕ ꯉꯝꯂꯛꯇꯕꯗꯒꯤ ꯊꯕꯛ ꯑꯁꯤ ꯄꯥꯡꯊꯣꯛꯅꯕ ꯐꯤꯔꯦꯞ ꯂꯧꯕꯅꯦ꯫ ꯍꯨꯔꯥꯟꯕ ꯆꯪꯂꯛꯄ ꯃꯇꯝꯗ ꯇꯧꯒꯗꯕ ꯊꯕꯛꯁꯤꯡ ꯄꯨꯝꯅꯃꯛ ꯌꯥꯠꯊꯣꯛꯇꯨꯅ ꯂꯥꯛꯈꯤ꯫ ꯑꯗꯨꯕꯨ ꯍꯨꯔꯥꯟꯕ ꯆꯪꯂꯤꯕ ꯀꯥ ꯑꯗꯨꯗ AC ꯊꯥꯗꯨꯅ ꯂꯩꯔꯝꯕꯗ ꯊꯕꯛ ꯄꯨꯝꯅꯃꯛ ꯀꯥꯎꯈꯤꯗꯨꯅ ꯇꯨꯝꯊꯈꯤꯕꯅꯤ ꯍꯥꯏꯅ ꯐꯣꯡꯗꯣꯛꯈꯤ꯫ ꯑꯗꯨꯝ ꯑꯣꯏꯅꯃꯛ ꯃꯍꯥꯛ ꯁꯦꯛꯁꯟ 380, 511ꯒꯤ ꯃꯈꯥꯗ ꯀꯦꯁ ꯑꯃ ꯂꯧꯈꯠꯂꯦ ꯍꯥꯏꯅ ꯄꯨꯂꯤꯁ ꯁ꯭ꯇꯦꯁꯟ ꯑꯁꯤꯒꯤ ꯁꯕ ꯏꯟꯁꯄꯦꯛꯇꯔ ꯆꯥꯅꯥꯔꯥꯎꯅ ꯐꯣꯡꯗꯣꯛꯈꯤ ꯍꯥꯏꯅꯁꯨ ꯄꯥꯎꯆꯦ ꯑꯁꯤ ꯈꯨꯠꯊꯥꯡꯗ ꯃꯈꯥ ꯇꯥꯅ ꯐꯣꯡꯗꯣꯔꯛꯂꯤ꯫ Thank you.